ꯑꯍꯥꯟꯕ ꯃꯛꯇꯗ ꯁꯦꯅꯦꯜ ꯑꯁꯤꯒꯤ ꯃꯥꯏꯀꯩꯗꯒꯤ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯃꯌꯥꯝꯒꯤꯗꯃꯛꯇ ꯉꯁꯤꯁꯨ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯂꯨꯈ꯭ꯔꯥꯕꯤꯒꯤ ꯃꯆꯥ꯫ ꯋꯥꯔꯤ ꯑꯁꯤꯕꯨ ꯏꯕꯤꯔꯛꯄꯅ ꯃꯦꯂꯣꯗꯤ ꯑꯦꯜ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯛꯂꯒꯦ, ꯃꯌꯥꯝ ꯄꯨꯟꯅ ꯇꯥꯃꯤꯟꯅꯔꯁꯤ꯫ ꯃꯜꯂꯕ ꯌꯨꯝ ꯑꯗꯨꯗ ꯃꯃꯥ ꯃꯆꯥ ꯑꯅꯤꯅ ꯇꯔꯛ ꯇꯔꯛ ꯍꯤꯡꯖꯔꯤ꯫ ꯍꯤꯡꯕꯒꯤ ꯄꯨꯟꯁꯤ ꯑꯁꯤꯗ ꯑꯋꯥꯕ ꯀꯌꯥ ꯑꯃꯕꯨ ꯃꯃꯥ ꯃꯆꯥ ꯑꯅꯤꯅ ꯃꯥꯌꯣꯛꯅꯖꯔꯤ꯫ ꯂꯥꯏꯔꯕꯤ ꯁꯈꯤꯅ ꯃꯆꯥꯅꯨꯄꯤ ꯇꯈꯦꯜꯂꯩꯕꯨ ꯌꯥꯝꯅ ꯋꯥꯅ ꯌꯣꯛꯆꯔꯛꯄꯅꯤ꯫ ꯑꯗꯨꯕꯨ ꯍꯧꯖꯤꯛ ꯃꯍꯥꯛ ꯑꯅꯥ ꯂꯥꯏꯌꯣꯡ ꯈꯪꯗꯅ ꯌꯥꯝꯅ ꯀꯟꯅ ꯅꯥꯗꯨꯅ ꯂꯩꯔꯤ꯫ ꯅꯤꯡꯉꯣꯜ ꯑꯣꯏꯕꯤ ꯇꯈꯦꯜꯂꯩꯅ ꯐꯃꯨꯡꯗ ꯌꯥꯇꯥꯔꯤꯕ ꯃꯃꯥꯕꯨ ꯌꯦꯡꯗꯨꯅ ꯍꯥꯏꯔꯛꯏ, "ꯏꯃꯥ, ꯀꯝꯗꯧꯁꯤꯒꯦ ꯍꯧꯖꯤꯛꯄꯣ? ꯑꯩꯕꯨ ꯆꯠꯂꯨꯕꯅ ꯐꯒꯗꯧꯔꯤꯕ꯭ꯔꯥ?" ꯁꯈꯤꯅ ꯇꯞꯅ ꯈꯨꯝꯃꯤ, "ꯏꯃꯥꯒꯤ ꯇꯈꯦꯜꯂꯩ, ꯀꯔꯤꯕꯨ ꯀꯥꯟꯅꯒꯗꯣꯏꯅꯣ? ꯑꯁꯨꯃꯛ ꯂꯩꯖꯔꯁꯅꯨ." ꯁꯈꯤꯒꯤ ꯑꯅꯥꯕ ꯑꯁꯤ ꯉꯁꯤꯒꯤ ꯅꯨꯃꯤꯠ ꯑꯁꯤꯗꯅ ꯍꯦꯟꯅ ꯍꯦꯟꯖꯤꯟꯕꯒꯨꯝ ꯇꯧꯔꯔꯤ꯫ ꯇꯈꯦꯜꯂꯩꯅ ꯃꯃꯥꯒꯤ ꯃꯇꯧ ꯑꯗꯨꯗ ꯃꯊ꯭ꯋꯥꯏ ꯌꯥꯝꯅ ꯋꯥꯖꯔꯤ꯫ ꯍꯛꯆꯥꯡ ꯑꯗꯣ ꯈꯪꯁꯣꯛ ꯁꯣꯛꯆꯤꯟꯈ꯭ꯔꯦ꯫ ꯑꯋꯥꯡ ꯈꯨꯟꯗꯣꯟꯒꯤ ꯏꯅꯦꯗꯣ ꯃꯥꯕꯨ ꯀꯧꯗꯨꯅ ꯂꯥꯌꯦꯡꯍꯟꯕꯅ ꯐꯒꯅꯤ꯫ ꯏꯃꯥ, ꯅꯆꯥ ꯑꯩ ꯑꯃꯨꯛꯇ ꯀꯧꯔꯨꯈꯤꯒꯦ꯫ ꯅꯨꯃꯤꯗꯥꯡ ꯑꯁꯤꯗ ꯀꯧꯒꯦ ꯍꯥꯏꯔꯕꯁꯨ ꯍꯌꯦꯡ ꯑꯌꯨꯛꯇ ꯑꯣꯏꯅ ꯀꯧꯔꯣ꯫ ꯏꯃꯥꯒꯤ ꯑꯅꯥꯕꯁꯤꯅ ꯑꯁꯨꯝ ꯍꯦꯟꯖꯤꯜꯂꯛꯂꯒ ꯑꯩꯅ ꯀꯔꯝꯅ ꯍꯌꯦꯡ ꯉꯥꯏꯗꯨꯅ ꯂꯩꯒꯗꯣꯏꯅꯣ? ꯏꯃꯥ, ꯌꯥꯝꯅ ꯊꯦꯡꯕꯁꯨ ꯅꯠꯇ꯭ꯔꯤ, ꯑꯩ ꯊꯨꯅ ꯆꯠꯇꯨꯅ ꯀꯧꯔꯨꯒꯦ꯫ ꯁꯈꯤꯅ ꯐꯅ ꯈꯥꯝꯃꯤ, ꯑꯗꯨꯕꯨ ꯇꯈꯦꯜꯂꯩꯅ ꯌꯥꯕ ꯀꯧꯕ ꯂꯩꯇꯦ꯫ ꯃꯃꯥꯕꯨ ꯉꯥꯏꯍꯥꯛ ꯂꯩꯔꯝꯃꯣ ꯍꯥꯏꯅ ꯍꯥꯏꯔꯝꯂꯒ ꯃꯈꯨꯠꯇ ꯃꯩꯅꯝ ꯑꯃ ꯄꯥꯏꯗꯨꯅ ꯃꯄꯥꯗ ꯊꯣꯛꯂꯛꯏ꯫ ꯃꯝꯁꯤꯟꯈ꯭ꯔꯕ ꯃꯇꯨꯡ ꯉꯥꯏꯍꯥꯛꯇꯤ ꯑꯣꯏꯈ꯭ꯔꯦ꯫ ꯁꯤꯊꯔꯛꯄ ꯊꯥꯖ ꯑꯣꯏꯕꯅ ꯈꯔꯗꯤ ꯑꯗꯨꯛ ꯃꯝꯃꯤ꯫ ꯃꯈꯨꯠꯇ ꯃꯩꯅꯝ ꯑꯗꯨꯕꯨ ꯄꯥꯏꯗꯨꯅ ꯊꯣꯡꯒꯥꯜ ꯇꯝꯅ ꯊꯣꯛꯂꯤ꯫ ꯃꯃꯥꯏ ꯑꯗꯨ ꯃꯈꯥꯔꯣꯝꯗ ꯑꯃꯨꯛ ꯑꯣꯟꯗꯨꯅ ꯋꯥꯈꯜꯗ ꯈꯜꯂꯤ, "ꯑꯩꯕꯨ ꯇꯥ ꯅꯣꯡꯗꯝꯗꯣ ꯃꯥꯕꯨ ꯀꯧꯔꯨꯁꯤꯔꯅꯦ?" ꯅꯣꯡꯗꯝꯕ ꯈꯨꯟꯈꯥ ꯃꯆꯥꯅꯤ, ꯑꯗꯨꯒ ꯇꯈꯦꯜꯂꯩꯅ ꯈꯨꯟꯌꯥꯏ ꯃꯆꯥꯅꯤ꯫ ꯃꯈꯣꯏ ꯑꯅꯤ ꯑꯁꯤ ꯅꯨꯡꯁꯤꯅꯔꯛꯄ ꯆꯍꯤ 5 ꯍꯦꯜꯂꯤ꯫ ꯍꯟꯗꯛ ꯇꯈꯦꯜꯂꯩꯒꯤ ꯃꯃꯥ ꯑꯁꯤꯅ ꯌꯥꯝꯅ ꯀꯟꯅ ꯅꯥꯁꯤꯜꯂꯛꯄꯗ ꯅꯣꯡꯗꯝꯕꯅ ꯐꯩꯒꯥꯛ ꯐꯩꯅ ꯂꯦꯞꯇꯨꯅ ꯃꯃꯥ ꯃꯆꯥ ꯑꯅꯤꯒꯤꯗꯃꯛ ꯃꯇꯦꯡ ꯀꯌꯥ ꯄꯥꯡꯈꯤ꯫ ꯃꯃꯥꯒꯤ ꯂꯥꯌꯦꯡꯕꯁꯨ ꯃꯍꯥꯛꯇꯅ ꯃꯇꯦꯡ ꯇꯧꯗꯨꯅ ꯂꯥꯌꯦꯡꯕꯤꯔꯝꯃꯤ꯫ ꯑꯃꯔꯣꯝꯗ ꯂꯥꯏꯔꯕ ꯃꯃꯥ ꯃꯆꯥ ꯑꯅꯤꯒꯤꯗꯃꯛꯇ ꯇꯥꯏꯕꯪ ꯃꯄꯨꯅ ꯊꯥꯔꯛꯄ ꯃꯤꯁꯛ ꯑꯃꯒ ꯆꯞ ꯃꯥꯟꯅꯔꯕꯅꯤ꯫ ꯇꯈꯦꯜꯂꯩꯅ ꯑꯃꯨꯛꯁꯨ ꯈꯜꯂꯤ, ꯉꯔꯥꯡ ꯅꯨꯃꯤꯗꯥꯡ ꯋꯥꯏꯔꯝ ꯑꯗꯨꯗ ꯉꯁꯤ ꯑꯁꯦ ꯊꯕꯛ ꯑꯃ ꯆꯠꯀꯗꯕ ꯂꯩ, ꯃꯊꯪꯒꯤ ꯅꯨꯃꯤꯠꯇ ꯑꯣꯏꯅ ꯂꯥꯛꯀꯦ ꯍꯥꯏꯅ ꯍꯥꯏꯔꯝꯕꯅꯤ꯫ ꯃꯥꯁꯨ ꯂꯥꯏꯔꯕꯤ ꯏꯃꯨꯡ ꯑꯁꯤꯒꯤ ꯃꯇꯦꯡ ꯄꯥꯡꯕꯗ ꯐꯅ ꯋꯥꯔꯝꯂꯒꯅꯤ꯫ ꯏꯕꯨꯡ ꯅꯣꯡꯗꯝꯕꯁꯦ ꯀꯔꯤꯒꯨꯝꯕ ꯂꯩꯔꯝꯗ꯭ꯔꯕꯗꯤ ꯏꯃꯥ ꯏꯆꯥ ꯑꯅꯤꯒꯤ ꯄꯨꯟꯁꯤꯁꯦ ꯀꯔꯤ ꯑꯣꯏꯔꯝꯒꯅꯤ? ꯊꯕꯛ ꯆꯠꯂꯨꯕꯒꯤ ꯃꯁꯥꯁꯨ ꯋꯥꯔꯝꯒꯅꯤ꯫ ꯅꯍꯥꯟ ꯃꯈꯩꯁꯨ ꯇꯨꯝꯕ ꯆꯥꯕ ꯃꯆꯦꯠ ꯇꯧꯗꯨꯅ ꯏꯃꯥ ꯏꯆꯥꯕꯨ ꯁꯪꯕꯤꯔꯤꯕꯅꯤ꯫ ꯐꯔꯦ, ꯑꯩ ꯏꯊꯟꯇ ꯑꯣꯏꯅ ꯆꯠꯈ꯭ꯔꯒꯦ, ꯀꯥ ꯍꯦꯟꯅ ꯂꯥꯞꯄꯁꯨ ꯅꯠꯇꯕꯁꯤꯕꯨ꯫ ꯇꯈꯦꯜꯂꯩ ꯃꯃꯥꯏ ꯑꯗꯨ ꯑꯋꯥꯡ ꯑꯃꯨꯛ ꯑꯣꯟꯗꯨꯅ ꯆꯠꯂꯝꯃꯤ꯫ ꯑꯁꯤꯒꯨꯝꯕ ꯑꯃꯝꯕꯗ ꯊꯕꯛ ꯆꯠꯄ ꯇꯥꯔꯕꯗꯤ ꯇꯈꯦꯜꯂꯩꯅ ꯅꯣꯡꯗꯝꯕꯕꯨ ꯍꯦꯛ ꯍꯧꯗꯨꯅ ꯄꯨꯟꯅ ꯆꯠꯃꯤꯟꯅꯕꯅꯤ꯫ ꯅꯣꯡꯗꯝꯕꯁꯨ ꯃꯍꯥꯛꯀꯤ ꯅꯨꯡꯁꯤꯕꯤ ꯇꯈꯦꯜꯂꯩꯒꯤꯅꯤ ꯍꯥꯏꯔꯕꯗꯤ ꯑꯆꯤꯟꯕ ꯊꯕꯛ ꯀꯌꯥ ꯑꯃ ꯂꯩꯔꯕꯁꯨ ꯂꯣꯏꯅ ꯍꯨꯟꯗꯣꯛꯂꯝꯗꯨꯅ ꯇꯈꯦꯜꯂꯩꯒꯤꯗꯃꯛ ꯆꯦꯜꯂꯛꯄꯅꯤ꯫ ꯃꯈꯨꯠꯇ ꯄꯥꯏꯕ ꯃꯩꯅꯝ ꯑꯗꯨꯒꯤ ꯃꯩꯉꯥꯜꯗ ꯃꯈꯣꯡ ꯑꯗꯨ ꯊꯥꯡꯗꯨꯅ ꯆꯠꯂꯤ꯫ ꯈꯨꯜꯂꯛ ꯂꯩꯀꯥꯏ ꯑꯣꯏꯕꯅ ꯅꯨꯃꯤꯠꯅꯕꯨ ꯇꯥꯁꯤꯟꯈ꯭ꯔꯕꯗꯤ ꯁꯣꯔꯣꯛ ꯂꯝꯕꯤꯗ ꯃꯤ ꯀꯌꯥ ꯆꯠꯅꯗꯦ꯫ ꯅꯨꯄꯥꯁꯤꯡ ꯅꯍꯥꯁꯤꯡꯗꯤ ꯃꯔꯛ ꯃꯔꯛꯇ ꯈꯔ ꯑꯗꯨꯛ ꯆꯠꯅꯕ ꯌꯥꯎꯏ꯫ ꯇꯈꯦꯜꯂꯩ ꯇꯨꯃꯤꯟꯅ ꯆꯠꯂꯤ꯫ ꯃꯊꯃꯣꯏꯗ ꯂꯥꯡꯇꯛꯅꯕ ꯑꯃꯗꯤ ꯑꯀꯤꯕ ꯈꯔꯗꯤ ꯐꯥꯎꯔꯤ꯫ ꯑꯗꯨꯕꯨ ꯃꯗꯨ ꯄꯨꯝꯅꯃꯛ ꯇꯨꯡꯑꯣꯏꯅꯗꯨꯅ ꯃꯃꯥꯒꯤꯗꯃꯛ ꯃꯍꯥꯛ ꯆꯠꯂꯤ꯫ ꯑꯋꯥꯡꯂꯣꯝꯒꯤ ꯃꯥꯏꯀꯩ ꯌꯧꯔꯝꯗꯥꯏꯗ ꯂꯝꯕꯤꯒꯤ ꯅꯥꯀꯜꯗ ꯎꯖꯥꯎ 2-3ꯅ ꯄꯔꯤꯡ ꯁꯥꯅ ꯍꯧꯕ ꯃꯐꯝ ꯑꯃꯈꯛ ꯂꯩ꯫ ꯃꯐꯝ ꯑꯗꯨ ꯐꯥꯎꯕ ꯌꯧꯁꯤꯜꯂꯛꯂꯝꯃꯤ꯫ ꯎꯖꯥꯎ ꯑꯗꯨꯒꯤ ꯃꯈꯣꯡꯗ ꯅꯨꯄꯥ 3-4ꯅ ꯍꯤꯗꯥꯛ ꯌꯥꯝꯅ ꯉꯥꯎꯗꯨꯅ ꯂꯥꯎ ꯈꯣꯡꯗꯨꯅ ꯂꯩꯔꯝꯃꯤ꯫ ꯇꯈꯦꯜꯂꯩꯅ ꯃꯈꯣꯏꯒꯤ ꯈꯣꯟꯖꯦꯜ ꯑꯗꯨꯕꯨ ꯇꯥꯔꯤ ꯑꯃꯗꯤ ꯃꯈꯣꯏꯒꯤ ꯃꯁꯛ ꯑꯗꯨꯕꯨ ꯑꯃꯝꯕ ꯃꯔꯛ ꯑꯗꯨꯗ ꯎꯔꯤ꯫ ꯃꯊꯟꯇ ꯃꯕꯨꯛꯅꯤꯡꯗ ꯈꯟꯖꯩ, ꯑꯃꯝꯕ ꯃꯔꯛ ꯑꯁꯤꯗ ꯏꯗꯣꯝ ꯏꯊꯟꯇ ꯃꯈꯣꯏꯒꯤ ꯃꯃꯥꯡꯗ ꯐꯥꯎꯗꯨꯅ ꯆꯠꯀꯗꯧꯔꯤꯕ꯭ꯔꯥ? ꯑꯩꯕꯨ ꯌꯨꯝꯗ ꯑꯣꯏꯅ ꯍꯟꯈ꯭ꯔꯁꯤꯔꯅꯦ? ꯌꯨꯝꯗ ꯍꯟꯈ꯭ꯔꯁꯤꯔꯥ ꯅꯠꯇ꯭ꯔꯒꯅ ꯃꯈꯥ ꯇꯥꯅ ꯑꯗꯨꯃꯛ ꯆꯪꯁꯤꯟꯈꯤꯁꯤꯔꯥ ꯍꯥꯏꯅ ꯋꯥꯈꯜꯗ ꯈꯜꯂꯤ꯫ ꯃꯈꯣꯏꯒꯤꯁꯨ
ꯃꯈꯣꯏꯒꯤ ꯊꯣꯛꯄ ꯑꯃ ꯂꯩꯖꯁꯅꯤ. ꯑꯩꯒꯤ ꯆꯠꯐꯝ ꯊꯣꯛꯄ ꯆꯨꯝꯗ꯭ꯔꯤꯡ ꯑꯗꯨꯃꯛ ꯆꯠꯈ꯭ꯔꯒꯦ. ꯃꯈꯣꯏꯁꯨ ꯃꯤꯅꯤ. ꯑꯩꯉꯣꯟꯗ ꯀꯔꯤꯁꯨ ꯇꯧꯔꯛꯂꯣꯏꯗ. ꯃꯇꯥꯡ ꯑꯁꯤꯗ ꯃꯍꯥꯛꯀꯤ ꯊꯃꯣꯏꯗ ꯑꯀꯤꯕ ꯐꯥꯎꯔꯤꯕ ꯑꯁꯤꯗꯤ ꯀꯅꯥꯒꯨꯝꯕꯤ ꯅꯨꯄꯤ ꯑꯃ ꯑꯣꯏꯔꯝꯕ ꯇꯥꯔꯕꯁꯨ ꯁꯣꯏꯗꯅꯃꯛꯀꯤ ꯐꯥꯎꯒꯅꯤ. ꯃꯊꯃꯣꯏ ꯑꯗꯨ ꯇꯅꯤꯛꯅ ꯎꯖꯥꯎ ꯄꯔꯦꯡꯅ ꯍꯧꯔꯤꯕ ꯃꯄꯥ ꯑꯗꯨꯕꯨ ꯂꯥꯟꯊꯣꯛꯂꯕꯗꯤ ꯍꯥꯏꯗꯨꯅ ꯃꯈꯣꯡ ꯑꯗꯨ ꯊꯥꯡꯗꯨꯅ ꯆꯠꯄ ꯍꯧꯏ. ꯁꯣꯝꯗꯅ ꯎꯖꯥꯎ ꯃꯈꯥ ꯑꯗꯨꯗ ꯂꯩꯔꯤꯕ ꯍꯤꯗꯥꯛ ꯉꯥꯎꯔꯕ ꯅꯨꯄꯥꯁꯤꯡ ꯑꯗꯨꯅ ꯂꯝꯕꯤꯗ ꯃꯩꯅꯝ ꯄꯥꯏꯗꯨꯅ ꯂꯥꯛꯂꯤꯕ ꯅꯨꯄꯤ ꯑꯗꯨꯕꯨ ꯎꯔꯝꯃꯤ. ꯃꯈꯣꯏ ꯃꯁꯦꯟ ꯂꯥꯡꯂꯝꯕ ꯑꯗꯨ ꯆꯞ ꯂꯦꯞꯈꯤꯔꯝꯃꯤ. ꯑꯗꯨꯗ ꯂꯥꯛꯂꯤꯕ ꯅꯨꯄꯤ ꯑꯗꯨꯗ ꯑꯣꯏꯅ ꯃꯨꯟꯅ ꯌꯦꯡꯗꯨꯅ ꯂꯩꯔꯝꯃꯤ. ꯅꯨꯄꯥ ꯑꯃꯅ ꯍꯥꯏꯔꯛꯏ, "ꯅꯨꯄꯤꯅꯤꯅꯦ ꯃꯁꯤꯗꯤ." "ꯍꯣꯏꯅꯦ ꯏꯇꯥꯎ, ꯅꯨꯃꯤꯗꯥꯡ ꯑꯁꯤꯗ ꯅꯨꯄꯤꯅꯤꯅꯦ." ꯃꯈꯣꯏꯒꯤ ꯃꯔꯛꯇꯒꯤ ꯅꯨꯄꯥ ꯑꯃ ꯐꯨꯛ ꯍꯧꯒꯠꯈꯤꯔꯝꯃꯤ. ꯑꯗꯨꯒ ꯅꯨꯄꯤ ꯑꯗꯨꯒꯤ ꯃꯅꯥꯛꯇ ꯆꯪꯁꯤꯟꯈꯤꯔꯝꯃꯤ. ꯇꯈꯦꯜꯂꯩ ꯃꯊꯃꯣꯏ ꯑꯗꯨ ꯄꯥꯈꯠꯄꯅ ꯌꯥꯗ꯭ꯔꯦ. ꯅꯨꯄꯥꯗꯨꯅ ꯆꯪꯁꯤꯜꯂꯛꯄ ꯑꯗꯨꯗ ꯂꯝꯕꯤꯒꯤ ꯌꯦꯠ ꯊꯪꯕ ꯅꯥꯀꯜ ꯑꯗꯣꯝꯗ ꯃꯈꯣꯡ ꯈꯣꯡꯂꯩ ꯑꯗꯨ ꯈꯔ ꯊꯨꯅ ꯊꯥꯡꯗꯨꯅ ꯆꯠꯄ ꯍꯧꯏ. ꯃꯗꯨꯗ ꯅꯨꯄꯥ ꯑꯗꯨꯅ ꯃꯈꯨꯠ ꯑꯅꯤꯗꯨ ꯐꯠ ꯇꯤꯡꯊꯣꯛꯇꯨꯅ ꯍꯥꯏꯔꯛꯏ, "ꯉꯥꯏꯈꯣ ꯑꯃꯨꯛꯇ." ꯇꯈꯦꯜꯂꯩ ꯅꯨꯄꯥ ꯑꯗꯨꯅ ꯃꯍꯥꯛꯀꯤ ꯂꯝꯕꯤ ꯃꯃꯥꯡ ꯑꯗꯨꯗ ꯃꯈꯨꯠ ꯇꯤꯡꯊꯣꯛꯇꯨꯅ ꯂꯦꯞꯈꯤꯕ ꯑꯗꯨꯗ ꯃꯈꯥ ꯇꯥꯅ ꯆꯠꯄ ꯉꯝꯗ꯭ꯔꯦ. ꯎꯈꯥ ꯑꯗꯨꯗ ꯐꯝꯗꯨꯅ ꯂꯩꯍꯧꯔꯤꯕ ꯅꯨꯄꯥ ꯑꯍꯨꯝ ꯑꯗꯨꯁꯨ ꯍꯧꯒꯠꯇꯨꯅ ꯆꯪꯁꯤꯜꯂꯛꯂꯝꯃꯤ. ꯇꯈꯦꯜꯂꯩ ꯄꯥꯈꯠꯄꯅ ꯂꯣꯏꯈ꯭ꯔꯦ. ꯃꯍꯥꯛꯅ ꯈꯜꯂꯤ, "ꯁꯣꯜꯂꯕꯤ ꯅꯨꯄꯤꯆꯥ ꯑꯩꯕꯨ ꯃꯈꯣꯏꯅ ꯈꯨꯗꯨꯝ ꯆꯟꯈ꯭ꯔꯕꯗꯤ ꯀꯝꯗꯧꯒꯅꯤ? ꯑꯩꯒꯤ ꯃꯄꯣꯛ ꯑꯁꯤꯕꯨ ꯆꯩꯅꯥ ꯑꯃꯒ ꯂꯣꯏꯅꯅ ꯑꯗꯨꯃꯛ ꯍꯤꯡꯕ ꯇꯥꯔꯗ꯭ꯔꯥ? ꯃꯈꯣꯏꯁꯤꯡ ꯑꯁꯤꯒꯤ ꯃꯈꯨꯠꯇꯒꯤ ꯀꯔꯝꯅ ꯅꯥꯟꯊꯣꯛꯇꯨꯅ ꯆꯦꯟꯈꯤꯒꯅꯤ ꯑꯩ?" ꯃꯈꯨꯠꯅ ꯄꯥꯏꯔꯤꯕ ꯃꯩꯅꯝ ꯑꯗꯨ ꯃꯁꯥ ꯄꯨꯝꯕ ꯑꯀꯤꯕꯅ ꯌꯣꯝꯗꯨꯅ ꯊꯔ ꯊꯔ ꯅꯤꯛꯏ. ꯃꯍꯥꯛꯀꯤ ꯃꯇꯧ ꯑꯗꯨꯕꯨ ꯅꯨꯄꯥ ꯑꯃꯅ ꯎꯔꯗꯨꯅ ꯍꯥꯏꯔꯛꯏ, "ꯃꯈꯨꯠ ꯀꯥꯏꯁꯦ ꯊꯔ ꯊꯔ ꯅꯤꯛꯏꯅꯦꯁꯦ. ꯅꯪꯒꯤꯁꯦ ꯑꯩꯈꯣꯏꯕꯨ ꯀꯤꯔꯤꯕ꯭ꯔꯥ? ꯀꯤꯒꯅꯨꯗ. ꯅꯠꯇꯦ, ꯅꯪꯕꯨ ꯑꯩꯈꯣꯏꯁꯦ ꯑꯝꯇ ꯃꯁꯛ ꯈꯪꯗ꯭ꯔꯕ꯭ꯔꯥꯅꯦ?" ꯇꯈꯦꯜꯂꯩ ꯀꯔꯤꯁꯨ ꯈꯨꯝꯗꯅ ꯇꯨꯃꯤꯟꯅ ꯂꯩ. ꯅꯨꯄꯥ ꯑꯃꯅ ꯑꯃꯨꯛ ꯍꯥꯏꯔꯛꯏ, "ꯅꯪꯕꯨ ꯇꯈꯦꯜꯂꯩ ꯅꯠꯇ꯭ꯔꯣ? ꯈꯨꯟꯌꯥꯏꯔꯣꯡꯒꯤ ꯏꯅꯦ ꯁꯈꯤꯒꯤ ꯃꯆꯥꯅꯨꯄꯤꯗꯣ." "ꯃꯥꯅꯤꯗ, ꯅꯪ ꯇꯈꯦꯜꯂꯩꯅꯦ." ꯅꯨꯄꯥ ꯑꯃꯅ ꯑꯃꯨꯛ, "ꯃꯁꯤ ꯇꯈꯦꯜꯂꯩꯅꯤ. ꯅꯈꯣꯏꯅ ꯃꯍꯥꯛꯄꯨ ꯃꯁꯛ ꯈꯪꯗ꯭ꯔꯕꯁꯨ ꯑꯩꯅꯗꯤ ꯌꯥꯝꯅ ꯃꯨꯟꯅ ꯃꯁꯛ ꯈꯪꯏ. ꯇꯈꯦꯜꯂꯩꯁꯦ ꯈꯨꯜ ꯑꯁꯤꯗ ꯈ꯭ꯋꯥꯏꯗꯒꯤ ꯃꯁꯛ ꯃꯇꯧ ꯐꯖꯕ ꯅꯨꯄꯤꯅꯤ. ꯃꯍꯥꯛꯀꯤ ꯐꯖꯕ ꯑꯁꯤꯗꯅꯤ ꯑꯩꯅ ꯄꯨꯡꯉꯥꯎ ꯉꯥꯎꯔꯤꯁꯦ." ꯇꯨꯃꯤꯟ ꯂꯩꯔꯝꯕ ꯅꯨꯄꯥ ꯑꯃꯅ ꯑꯃꯨꯛ, "ꯅꯪꯗꯤ ꯉꯥꯎꯖꯕ ꯈꯛꯅꯤꯗꯅ. ꯑꯩꯗꯤꯅꯦ, ꯇꯈꯦꯜꯂꯩꯕꯨ ꯑꯩꯒꯤ ꯊꯃꯣꯏ ꯑꯁꯤꯅ ꯅꯨꯡꯁꯤꯔꯤꯕꯅꯤ. ꯁꯛꯍꯦꯟꯕꯤ ꯃꯥꯒꯤ ꯁꯛꯇꯝꯕꯨ ꯎꯕ ꯐꯪꯂꯕꯗꯤ ꯍꯥꯏꯗꯨꯅ ꯅꯨꯃꯤꯠ ꯈꯨꯗꯤꯡꯒꯤ ꯃꯈꯣꯏꯒꯤ ꯌꯨꯝꯒꯤ ꯊꯣꯡꯒꯥꯜ ꯃꯄꯥꯗꯨꯗ ꯍꯪꯒꯠ ꯍꯟꯗꯥ ꯆꯠꯂꯤꯕꯅꯤ. ꯅꯨꯡꯗꯤ ꯅꯨꯡꯁꯤꯔꯒ ꯐꯣꯡꯗꯣꯛꯄ ꯉꯝꯗ꯭ꯔꯗꯨꯅ ꯂꯩꯔꯛꯄꯅꯤ. ꯉꯁꯤꯗꯤ ꯐꯅꯗꯨꯝ ꯐꯔꯦ. ꯂꯥꯏ ꯃꯍꯥꯛꯅ ꯑꯩꯕꯨ ꯆꯥꯟꯕꯤꯔꯦ." ꯑꯁꯤ ꯍꯥꯏꯗꯨꯅ ꯇꯈꯦꯜꯂꯩꯒꯤ ꯃꯅꯥꯛ ꯅꯛꯅ ꯈꯣꯡꯀꯥꯞ ꯑꯅꯤ ꯑꯍꯨꯝ ꯊꯥꯡꯖꯤꯜꯂꯛꯏ. ꯇꯈꯦꯜꯂꯩ ꯂꯦꯞꯂꯝꯕ ꯈꯣꯡꯐꯝ ꯑꯗꯨ ꯃꯅꯤꯡꯗ ꯑꯍꯨꯝ ꯃꯔꯤ ꯍꯟꯗꯣꯛꯏ. ꯅꯨꯄꯥ ꯑꯗꯨꯅ, "ꯀꯩꯗꯧꯔꯦ? ꯑꯩꯅ ꯆꯪꯁꯤꯜꯂꯒ ꯅꯪꯅ ꯑꯃꯨꯛ ꯍꯟꯗꯣꯛꯂꯤꯕꯗꯤ? ꯑꯩ ꯁꯥꯅꯧꯅꯤ. ꯁꯥꯅꯧ ꯑꯩꯕꯨ ꯃꯁꯛ ꯈꯪꯗ꯭ꯔꯕ꯭ꯔꯣ ꯅꯪꯕꯨ?" ꯃꯐꯝ ꯑꯁꯤꯗ ꯂꯩꯔꯤꯕ ꯅꯨꯄꯥ ꯃꯔꯤꯁꯤꯡ ꯑꯁꯤꯒꯤ ꯃꯅꯨꯡꯗ ꯁꯥꯅꯧ ꯑꯃꯗꯤ ꯇꯣꯌꯥꯏꯁꯨ ꯌꯥꯎꯔꯤ. ꯇꯈꯦꯜꯂꯩꯅ ꯃꯈꯣꯜ ꯑꯗꯨ ꯅꯤꯛꯅ ꯍꯥꯏꯖꯩ, "ꯏꯕꯨꯡꯁꯤꯡ, ꯅꯆꯜꯂꯩꯕꯨ ꯑꯃꯨꯛꯇ ꯅꯨꯡꯁꯤꯕꯤꯌꯨ. ꯑꯩꯒꯤ ꯑꯃꯠꯇ ꯉꯥꯏꯔꯕꯤ ꯂꯥꯏꯔꯕꯤ ꯏꯃꯥꯗꯣ ꯃꯁꯥ ꯀꯟꯅ ꯉꯝꯗꯗꯨꯅ ꯂꯩꯍꯧꯏ. ꯏꯃꯥꯕꯨ ꯂꯥꯌꯦꯡꯕꯤꯅꯕ ꯃꯤ ꯀꯧꯕ ꯆꯠꯆꯕꯅꯤ ꯑꯩ. ꯑꯩꯒꯤ ꯂꯝꯕꯤ ꯑꯁꯤꯕꯨ ꯑꯃꯨꯛꯇ ꯊꯥꯗꯣꯛꯄꯤꯌꯨ." ꯇꯈꯦꯜꯂꯩ ꯂꯥꯏꯔꯕ ꯃꯍꯥꯛꯀꯤ ꯄꯨꯟꯁꯤꯅ ꯐꯅ ꯌꯥꯝꯅ ꯆꯥꯗ ꯊꯛꯇꯕ ꯇꯥꯔꯕꯁꯨ ꯀꯅꯥꯒꯨꯝꯕ ꯃꯤꯁꯛ ꯑꯃꯠꯇꯗ ꯃꯀꯣꯛ ꯅꯣꯟꯗꯨꯅ ꯍꯥꯏꯖꯗ꯭ꯔꯤꯕ ꯃꯤꯁꯛ ꯑꯃꯅꯤ. ꯑꯗꯨꯕꯨ ꯉꯁꯤꯒꯤ ꯃꯇꯥꯡ ꯑꯁꯤꯗꯗꯤ ꯌꯦꯛꯅꯕꯗꯁꯨ ꯍꯥꯏꯖꯕ ꯇꯥꯔꯤ. ꯁꯥꯅꯧꯅ, "ꯏꯃꯥ ꯁꯈꯤꯗꯣ ꯌꯥꯝꯅ ꯀꯟꯅ ꯅꯥꯗꯨꯅ ꯂꯩꯍꯧꯔꯦ ꯍꯥꯏꯕ. ꯑꯗꯨ ꯉꯁꯥꯏꯅ ꯑꯩꯉꯣꯟꯗ ꯍꯥꯏꯕ ꯌꯥꯗ꯭ꯔꯣ? ꯃꯍꯥꯛꯄꯨ ꯅꯪꯇꯒꯤ ꯏꯃꯥꯔꯣ? ꯑꯩꯒꯤꯁꯨ ꯏꯃꯥꯅꯤ. ꯂꯥꯌꯦꯡꯅꯕ ꯃꯤ ꯀꯧꯕ ꯆꯠꯂꯤꯕꯅꯤ ꯍꯥꯏꯕ." ꯅꯥꯀꯜꯗ ꯂꯦꯞꯂꯤꯕ ꯃꯍꯥꯛꯀꯤ ꯃꯇꯥꯎꯁꯤꯡ ꯑꯗꯨꯕꯨ ꯌꯦꯡꯗꯨꯅ ꯑꯃꯨꯛ ꯍꯥꯏꯔꯛꯏ, "ꯏꯇꯥꯎꯁꯤꯡ, ꯑꯩꯈꯣꯏ ꯇꯈꯦꯜꯂꯩ ꯍꯣꯏꯒꯤ ꯃꯃꯥꯗꯣ ꯌꯥꯝꯅ ꯀꯟꯅ ꯅꯥꯍꯧꯏ ꯍꯥꯏꯔꯤ. ꯑꯩ ꯑꯃꯨꯛꯇ ꯃꯍꯥꯛꯀ ꯆꯠꯃꯤꯟꯅꯔꯨꯈꯤꯒꯦ. ꯅꯨꯃꯤꯗꯥꯡ ꯑꯃꯝꯕꯁꯤꯗ ꯃꯍꯥꯛ ꯃꯊꯟꯇ ꯊꯥꯗꯣꯛꯈꯤꯕ ꯅꯨꯡꯉꯥꯏꯇ꯭ꯔꯦ. ꯅꯈꯣꯏ ꯉꯥꯏꯍꯥꯛꯇ ꯎꯈꯥ ꯑꯁꯤꯗ ꯄꯣꯊꯥꯕꯤꯔꯝꯈꯣ." ꯃꯃꯥꯏ ꯑꯗꯨ ꯑꯣꯟꯁꯤꯜꯂꯛꯏ. ꯑꯗꯨꯒ ꯃꯈꯨꯠ ꯌꯦꯠꯇꯨ ꯁꯠ ꯇꯤꯡꯊꯣꯛꯂꯛꯇꯨꯅ ꯍꯥꯏꯔꯛꯏ, "ꯇꯈꯦꯜꯂꯩ, ꯅꯊꯟꯇ ꯆꯠꯄꯗꯣ ꯑꯩ ꯅꯨꯡꯉꯥꯏꯇꯦ. ꯑꯩꯈꯣꯏ ꯑꯅꯤ ꯄꯨꯟꯅ ꯆꯠꯈꯤꯁꯤ. ꯅꯪꯕꯨ ꯑꯃꯨꯛ ꯅꯌꯨꯝ ꯌꯧꯅꯕ ꯊꯤꯟꯕꯤꯅꯤꯗ." ꯇꯈꯦꯜꯂꯩ ꯅꯨꯄꯥ ꯑꯗꯨꯅ ꯃꯈꯨꯠ ꯇꯤꯡꯊꯣꯛꯂꯛꯂꯤꯕ ꯑꯗꯨ ꯎꯏ. ꯂꯦꯞꯂꯤꯕ ꯈꯣꯡꯐꯝ ꯑꯗꯨꯗꯒꯤ ꯈꯖꯤꯛ ꯂꯦꯡꯂꯨꯕꯗ ꯅꯨꯄꯥꯁꯤꯡ ꯑꯗꯨꯅ ꯃꯍꯥꯛꯀꯤ ꯃꯐꯝꯗ ꯀꯔꯤꯒꯨꯝꯕ ꯊꯧꯑꯣꯡ ꯈꯔ ꯁꯣꯏꯗꯅ ꯆꯠꯊꯔꯛꯀꯅꯤ ꯍꯥꯏꯕ ꯃꯍꯥꯛ ꯈꯪꯖꯩ. ꯃꯗꯨꯕꯨ ꯀꯤꯕꯅ ꯈꯣꯡꯐꯝꯗꯨ ꯂꯦꯡꯕ ꯉꯝꯖꯗꯦ.
नुपा अदुगी थाजबा ngamdraba wahai aduna mahaki thamoidadi hena akiba phawhanbada oikhre mafam aduda thengnariba miyoising adubu kana kanano haiba mahakna masak munna khangi haukraba numit amadani takhelai kaithelda chatlubadagi lambi aduda mahak mathanta halaklammi lambi aduda sanongna kadomdagino khangdana phut phaujilai aduga takhelai gi nakal oirapna makhong khongthang chap manana chatli sanongna takhelai bu yengduna hangi takhelai kaithelda chatluribra karibu lairuribano ne takhelai khomde mamaidu mamangde yengduna chomdring chatli sanongna aibu yamna hainadrabrane nangi na phamda yamni yetpa misak haibado ai oirabra takhelai miyoibagi punchida khwaidagi wabadi naitom tabani haine adubu aigi phamdadi yamna wabase khangbigadaba mina khangbidaba shini aina nangi na tungda inaduna thamoigi oiba asingba nungsi paudambase phongdokjaba kayam koire masida nangna sungya yabidriba sibo karigino ai asibo kayamuk yamna phattaba nupa ama oiragene takhelai na khommi ta sanau bu phatte haina haijakhiba leijadi adubu miyoibai khoina pamdaba haibase okhakna pamdabani nungsidaba haibase masak adubu ubada tinbi hobani leibi horo awuba mina ukhraga wakhalana khanakini nangna hairibasi ai asi yamna nungside asinatra takhelai aigi phamdabu kari watpage iral ithum haire ima pabungna chingjau mok paiduna leire hojiki oina aigi watliba haibabu takhelai naha khaktani ise aina hairibasi yabiyo takhelai mahaki thamoina sanau hairiba nupasi yamna hainajade mamang thakta sanau hairiba nupasi lamchatludaba thodok amada chena khibagi wafamsu leikrabani amaromda takhelai gi oina mahaki mathamoina khoidajaba nungsijaba misaksu leijai mahakna khommi takhelai aigidi leirang leikhong sombinaba pamuba kana ma leikri nakhoigum pukje leptaba auba khudingda apamba pokanba nungsiba pokanba misakto aidinati amaromda singlabi leisa aibo amakpa amuba kalina daishinbige khakhangano leibi horo thamoina pamjaba misak amada pami nungsi haina phongdokpasibo shungya magya jabra takhelai nangbu nungsibana nangi nungsibada ngawraba misak amani aisi mamang thakta aigi oikhiba sajat aduna nangna aibo hainade hangoi haiba ai khangi adubu takhelai madu pumba nang kauthokloba mi khoina ikai jabadi hidak leite haibaduni ta sanau mi ama oina kharasu lemna hingba tambiyo phura dalan mathaktagi leikhom leinang marakta chongthaningliba adubu karigino ngasi aina haijariba wafam asina aroibani aigi itungda amuk hane inabirakano aduga nangna aigi wakhalbu khanbasu maram chade pomnamak thadokpiyo takhelai mayum yauraduna thongala duda changkhre sanawna machilla duda solhawi mashi pomnamak ase mahaki khunkha macha nungdamba haiba aduna thokhan mangak mahakna takhelai gi manakta suru na shinduna leiduna takhelai gi thamoi sibu loina khudum chankhibani khangani nangsu amamba marak aduda mathwai tanikna lepliba takhelaina matang aduda mahakpu kanbinaba kanagumba mi amabu laklabadi haina mabukningda khanjai adubu kaujeng haro makholak aduda karamba miyoinadi laklugani mahakna sanaugi maphamda kayarak haijai adubu takhelai sadanbagi makhuda takhrabi saji amongumli makhol thokna lauge haina khallabasu kholau aduna maram oiduna mahaki punsi se arembada mangane haina amuk khanjai sanawna tingthoklakliba makhut aduna takhelai gi makhudang aduda tap paishilli takhelai khangprek khangi makhutta pairamba mainam adusu laibak makhada takhirami sanawna takhelai gi makhut khudang adu paiduna jingba hotnei takhelai na kanna yali ta sanaw adumna tobigano aigi khudang ase thadokpiyo aibu na chalmakni khanbiduna nuksibiyo aibu mukda thadokpiyo sanawna mataw sing aduda yengduna hairi hoi nakoibu kari yengduna leiribage nupi ase ithantana jingba ngamdre nakhoisu singbase khara yawshila udana nupa ahum adusu takhelai gi makhut aduba paiduna jinglammi amamba ukhadugi manaktamna singshina bohotnarami takhelai
Phunggaina leisa tamduna satjaribi leirang mahakki punchibu khangu thakta mangba tarido haina khanjarami. Langda thuraba saji amomna chenthokpadi ngamda upaidi leita tathaklaba mitsna aniduna akoiba marida koyeng yengduna hingbagi pambai ubara haina yengbagum thokri. Toyaina takhelegi makhut adubu kanna paiduna jingba aduda khongpham chahaudraduna kom amada putharami. Maduda takhelegi makhut adubu khangching chinglammi. Takhelei ukha adugi nakalda leiriba achaubu nung machil tumba aduda makok adu yeshinduna tarami. Makhol khonjel amaga loinana leimaida haithakirami. Makok aduda nung machil tumba aduna yeshinbagi I mayam ama thoklammi. Nupa amana madubu uraduna hairi. Ida, takhelei se nungda makok yeshinbagi I thokle. Sanauna. Ha, kari haiba. I thokle haiba. Toyai so haugatuna yengi. Takhelegi makoktagi I mayam ama thoktuna mafam aduda koichai chaiduna leiribadu uri. Takheleidi makok aduda saphukana yeshinkiba aduda wakhal taadana lekthakirami. Toyaina hairi. Ida, kamdosige. Soidana khangnarakpa tari. Takhelei se hadokrasira. Nupa amana khumbi. Maduna chungkani. Takheleina khunja miyamda ꯑꯩꯈꯣꯏꯅ ꯉꯁꯤ ꯇꯧꯔꯤꯕ ꯊꯧꯑꯣꯡꯁꯤꯡ ꯑꯁꯦ ꯀꯔꯤꯒꯨꯝꯕ ꯍꯩꯗꯣꯔꯛꯂꯕꯗꯤ ꯑꯩꯈꯣꯏ ꯁꯣꯏꯗꯅ ꯑꯋꯥꯐꯝꯗ ꯇꯥꯒꯅꯤ꯫ ꯁꯥꯅꯧꯅ ꯑꯃꯨꯛ ꯍꯥꯏꯔꯛꯏ꯫ ꯅꯨꯄꯤ ꯑꯃꯅ ꯃꯍꯥꯛꯀꯤ ꯏꯖꯠꯄꯨ ꯌꯥꯝꯅ ꯊꯥꯛ ꯋꯥꯡꯅ ꯊꯝꯕꯅꯤ꯫ ꯃꯈꯣꯏꯒꯤ ꯃꯁꯥꯗ ꯌꯦꯛꯅꯕ ꯇꯤꯡꯈꯪ ꯇꯨꯃꯧꯅ ꯊꯤꯟꯈꯤꯕ ꯇꯥꯔꯕꯁꯨ ꯃꯗꯨꯒꯤ ꯆꯩꯅꯥꯗꯨ ꯀꯅꯥ ꯑꯃꯠꯇꯗ ꯍꯥꯏꯗꯣꯛꯅꯗꯦ꯫ ꯃꯗꯣ ꯃꯊꯟꯇ ꯈꯥꯡꯖꯕꯅꯤ꯫ ꯇꯈꯦꯜꯂꯩꯅ ꯀꯅꯥꯗꯁꯨ ꯃꯍꯥꯛꯀꯤ ꯄꯨꯟꯁꯤꯒꯤ ꯑꯃꯨꯕ ꯋꯥꯔꯤ ꯑꯁꯤꯕꯨ ꯇꯝꯊꯣꯛꯂꯣꯏ꯫ ꯇꯣꯌꯥꯏꯅ ꯃꯗꯨꯅ ꯅꯪꯒꯤ ꯋꯥꯅꯤꯗꯅ꯫ ꯅꯪꯅꯗꯤ ꯇꯈꯦꯜꯂꯩꯕꯨ ꯅꯨꯡꯁꯤꯔꯤ꯫ ꯇꯈꯦꯜꯂꯩꯅꯗꯤ ꯅꯪꯕꯨ ꯅꯨꯡꯁꯤꯕ꯭ꯔꯥ? ꯃꯥꯒꯤ ꯅꯣꯡꯗꯝꯕ ꯍꯥꯏꯕ ꯅꯨꯄꯥꯗꯨꯒ ꯃꯈꯣꯏ ꯑꯅꯤꯅ ꯅꯪꯒꯤ ꯅꯃꯥꯡꯗ ꯂꯦꯟꯅꯕ ꯅꯠꯇ꯭ꯔꯣ? ꯀꯔꯤꯒꯤ ꯅꯪꯅ ꯃꯍꯥꯛꯀꯤ ꯈꯟꯒꯗꯧꯔꯤꯕꯅꯣ? ꯃꯍꯥꯛꯄꯨ ꯍꯥꯠꯈꯤꯕꯁꯤꯅ ꯑꯩꯈꯣꯏꯒꯤ ꯑꯐꯕ ꯁꯣꯏꯗꯅ ꯑꯣꯏꯒꯅꯤ꯫ ꯅꯨꯄꯥꯁꯤꯡ ꯑꯗꯨꯅ ꯇꯈꯦꯜꯂꯩꯕꯨ ꯍꯥꯠꯂꯁꯤ ꯍꯥꯏꯅ ꯈꯟꯅꯗꯨꯅ ꯂꯩꯕ ꯃꯇꯝ ꯑꯁꯤꯗ ꯑꯋꯥꯡꯂꯣꯝꯒꯤ ꯂꯝꯕꯤ ꯑꯗꯨꯗ ꯅꯨꯄꯥ ꯑꯃꯅ ꯂꯥꯎꯗꯨꯅ ꯆꯦꯜꯂꯛꯂꯤꯕꯗꯨ ꯃꯈꯣꯏ ꯃꯔꯤꯅ ꯎꯔꯝꯃꯤ꯫ ꯃꯤꯅꯤꯅꯦꯍꯦ! ꯀꯝꯗꯧꯒꯅꯤ ꯑꯩꯈꯣꯏ ꯁꯣꯏꯗꯅ ꯈꯪꯈꯤꯕ ꯇꯥꯔꯦ꯫ ꯃꯍꯥꯛꯀꯤꯁꯦ ꯑꯩꯈꯣꯏꯕꯨ ꯎꯕ ꯃꯥꯜꯂꯤ꯫ ꯃꯍꯥꯛꯅ ꯂꯥꯎꯔꯤꯕꯁꯦ ꯑꯩꯈꯣꯏꯗ ꯃꯥꯜꯂꯤ꯫ ꯀꯝꯗꯧꯁꯤꯒꯦ? ꯏꯇꯥꯎ, ꯊꯋꯥꯏ ꯍꯤꯡꯅꯕ ꯑꯩꯈꯣꯏ ꯆꯦꯟꯈ꯭ꯔꯁꯤ꯫ ꯇꯈꯦꯜꯂꯩꯒꯤꯅ ꯃꯥꯒꯤ ꯊꯣꯛꯄ ꯑꯃ, ꯅꯨꯄꯥꯁꯤꯅ ꯑꯩꯈꯣꯏꯕꯨ ꯃꯁꯛ ꯈꯪꯈꯤꯕ ꯊꯣꯛꯂꯕꯗꯤ ꯈꯨꯗꯣꯡ ꯊꯤꯔꯒꯅꯤ꯫ ꯑꯁꯨꯝꯅ ꯍꯥꯏꯅꯗꯨꯅ ꯃꯈꯣꯏ ꯃꯔꯤꯗꯨ ꯃꯥꯏꯀꯩ ꯑꯃꯔꯣꯝꯗ ꯆꯦꯟꯊꯣꯛꯅꯈꯤꯔꯝꯃꯤ꯫ ꯑꯋꯥꯡꯂꯣꯝꯗꯒꯤ ꯅꯨꯄꯥ ꯑꯃ ꯆꯦꯟꯁꯤꯜꯂꯛꯏ꯫ ꯂꯩꯃꯥꯏꯗ ꯏꯈꯦꯡꯂꯛꯇ ꯇꯥꯗꯨꯅ ꯂꯩꯔꯤꯕ ꯅꯨꯄꯤ ꯑꯗꯨꯕꯨ ꯃꯍꯥꯛꯅ ꯎꯔꯝꯃꯤ꯫ ꯅꯨꯄꯤ ꯑꯗꯨꯕꯨ ꯀꯣꯟꯗꯨꯅ ꯑꯁꯨꯝꯅ ꯍꯥꯏꯔꯛꯏ꯫ ꯇꯈꯦꯜꯂꯩ, ꯅꯪꯅ ꯇꯧꯔꯝꯂꯤꯕ ꯃꯇꯧ ꯑꯁꯤꯕꯨ ꯀꯔꯤꯅꯣ? ꯅꯨꯄꯥ ꯑꯁꯤ ꯅꯣꯡꯗꯝꯕꯅꯤ꯫ ꯅꯣꯡꯗꯝꯕ ꯃꯍꯥꯛꯀꯤ ꯊꯃꯣꯏꯗ ꯇꯈꯦꯜꯂꯩꯒꯤ ꯃꯅꯥꯛꯇꯒꯤ ꯈꯛ ꯂꯥꯞꯊꯣꯛꯇꯨꯅ ꯆꯠꯅꯤꯡꯗꯦ꯫ ꯅꯨꯃꯤꯠꯅ ꯍꯥꯏꯊꯔꯛꯄ ꯃꯇꯝ ꯑꯗꯨꯗ ꯃꯍꯥꯛ ꯃꯌꯨꯝꯗ ꯊꯨꯡꯂꯔꯤ꯫ ꯊꯕꯛ ꯑꯃꯒꯤꯗꯃꯛ ꯉꯟꯇꯥꯅ ꯆꯠꯂꯨꯕꯅꯤ꯫ ꯐꯃꯨꯡ ꯑꯗꯨꯗ ꯉꯥꯏꯍꯥꯛ ꯍꯤꯞꯇꯨꯅ ꯋꯥꯈꯜꯗ ꯈꯜꯂꯤ꯫ ꯑꯩꯕꯨ ꯇꯈꯦꯜꯂꯩꯒꯤ ꯃꯅꯥꯛꯇ ꯆꯠꯂꯨꯈꯤꯁꯤꯔꯅꯦ? ꯉꯔꯥꯡꯗꯤ ꯉꯁꯤ ꯅꯨꯃꯤꯠꯁꯦ ꯊꯕꯛ ꯑꯃ ꯂꯩ꯫ ꯂꯥꯛꯂꯔꯣꯏꯒꯦ ꯍꯥꯏꯅꯗꯤ ꯍꯥꯏꯔꯝꯕꯅꯤ꯫ ꯍꯣꯏꯗ, ꯉꯥꯏꯍꯥꯛ ꯆꯠꯂꯨꯒꯦ꯫ ꯃꯍꯥꯛꯁꯨ ꯑꯩꯅ ꯂꯥꯛꯇꯕꯗ ꯁꯣꯏꯗꯅ ꯃꯕꯨꯛꯅꯤꯡ ꯋꯥꯔꯝꯒꯅꯤ꯫ ꯊꯋꯥꯏꯒ ꯍꯛꯆꯥꯡꯒ ꯑꯅꯤꯒꯅ ꯁꯦꯠꯅ ꯈꯥꯏꯅꯕꯗ ꯀꯔꯝꯅꯗꯤ ꯅꯨꯡꯉꯥꯏꯒꯅꯤ? ꯃꯈꯣꯏ ꯑꯅꯤ ꯑꯁꯤ ꯐꯅ ꯀꯨꯏꯔꯦ ꯅꯨꯡꯁꯤꯅꯔꯛꯄ꯫ ꯅꯣꯡꯗꯝꯕꯅ ꯂꯥꯏꯔꯕ ꯃꯃꯥ ꯃꯆꯥ ꯑꯅꯤꯒꯤꯗꯃꯛꯇ ꯐꯩꯒꯥꯛ ꯐꯩꯅ ꯂꯦꯞꯇꯨꯅ ꯂꯩꯕꯅꯤ꯫ ꯅꯣꯡꯗꯝꯕꯅ ꯇꯈꯦꯜꯂꯩꯕꯨ ꯌꯥꯝꯅ ꯅꯨꯡꯁꯤ꯫ ꯃꯍꯥꯛꯀꯤꯗꯃꯛ ꯄꯥꯝꯃꯨꯕ ꯀꯔꯤꯁꯨ ꯂꯩꯔꯝꯗꯦ꯫ ꯌꯨꯝꯒꯤ ꯇꯧꯕ ꯌꯥꯕ ꯊꯕꯛ ꯈꯔ ꯇꯧꯔꯝꯃꯤ꯫ ꯃꯗꯨꯒꯤ ꯃꯇꯨꯡꯗ ꯇꯈꯦꯜꯂꯩꯒꯤ ꯃꯌꯨꯝꯗ ꯆꯠꯅꯕ ꯑꯃꯨꯛ ꯁꯦꯝ ꯁꯥꯔꯝꯃꯤ꯫ ꯃꯇꯝ ꯑꯁꯤꯗꯗꯤ ꯅꯨꯃꯤꯠꯅ ꯄꯨꯝꯇꯥ ꯇꯥꯈ꯭ꯔꯦ꯫ ꯃꯊꯟꯇ ꯊꯣꯛꯂꯛꯏ ꯑꯗꯨꯒ ꯃꯃꯥꯏ ꯑꯋꯥꯡ ꯑꯣꯟꯗꯨꯅ ꯆꯠꯂꯤ꯫ ꯃꯕꯨꯛꯅꯤꯡꯗ ꯍꯔꯥꯎꯕ ꯑꯃꯁꯨ ꯐꯥꯎꯏ꯫ ꯎꯔꯒꯇ ꯂꯩꯅꯤꯡꯕ ꯅꯨꯡꯁꯤꯕꯅꯤ꯫ ꯅꯣꯡꯗꯝꯕꯅ ꯋꯥꯈꯜꯗ ꯑꯁꯨꯝꯅ ꯈꯜꯂꯤ꯫ ꯇꯈꯦꯜꯂꯩ, ꯅꯪꯒꯤ ꯂꯩꯀꯥꯏꯗ ꯏꯗꯣꯝ ꯏꯊꯟꯇ ꯂꯩꯍꯤ ꯆꯨꯞꯄ ꯈꯣꯏꯃꯨ ꯑꯣꯏꯖꯒꯦꯀꯣ ꯃꯄꯣꯛ ꯑꯁꯤꯃꯒꯤ꯫ ꯅꯪꯒꯤ ꯅꯨꯡꯁꯤꯕꯗ ꯉꯥꯎꯔꯕ ꯑꯩꯒꯤ ꯊꯃꯣꯏ ꯑꯁꯤꯅ ꯑꯩꯒꯤ ꯃꯤꯠꯌꯦꯡ ꯑꯁꯤꯒꯤ ꯋꯥꯡꯃꯗ ꯅꯪꯕꯨ ꯈꯛ ꯊꯝꯅꯤꯡꯗꯦ꯫ ꯅꯪꯕꯨ ꯆꯦꯛꯁꯤꯟꯅ ꯁꯦꯟꯅꯖꯅꯤꯡꯉꯤ꯫ ꯃꯇꯝ ꯄꯨꯝꯕꯗ ꯅꯣꯡꯗꯝꯕꯒꯤ ꯊꯃꯣꯏꯒꯤ ꯂꯩꯀꯣꯜꯗ ꯅꯗꯣꯝ ꯅꯊꯟꯇ ꯁꯥꯠꯄꯤ ꯇꯈꯦꯜꯂꯩ ꯑꯣꯏꯍꯟꯅꯤꯡꯉꯤ꯫ ꯑꯩꯅ ꯅꯪꯕꯨ ꯅꯨꯡꯁꯤꯔꯤ, ꯅꯪꯅꯁꯨ ꯑꯩꯕꯨ ꯅꯨꯡꯁꯤꯔꯤ꯫ ꯑꯅꯤ ꯑꯁꯤꯅ ꯅꯨꯡꯁꯤ ꯄꯟꯊꯨꯡ ꯌꯧꯕ ꯐꯥꯎꯕ ꯄꯨꯟꯅ ꯆꯠꯃꯤꯟꯅꯁꯤꯀꯣ꯫ ꯏꯃꯥꯒꯤ ꯑꯅꯥꯕꯁꯦ ꯍꯦꯛ ꯐꯕꯒ ꯑꯩ ꯅꯪꯒ ꯂꯨꯍꯣꯡꯒꯅꯤ꯫ ꯏꯅꯥꯛꯇ ꯂꯦꯡꯗꯅ ꯅꯪꯕు ꯊꯝꯒꯅꯤ꯫ ꯅꯨꯡꯁꯤꯕꯒꯤ ꯋꯥꯈꯜꯗꯤ ꯈꯟꯕꯒꯤ ꯂꯣꯏꯕ ꯅꯥꯏꯗꯦ꯫ ꯅꯨꯡꯁꯤ ꯋꯥꯈꯜ ꯈꯟꯅ ꯈꯟꯅ ꯑꯁꯨꯝ ꯂꯥꯛꯄꯅ ꯇꯈꯦꯜꯂꯩ ꯍꯣꯏꯒꯤ ꯊꯣꯡꯒꯥꯜ ꯃꯄꯥ ꯌꯧꯁꯤꯜꯂꯛꯂꯤ꯫
ꯃꯩꯊꯣꯡ ꯑꯗꯨꯗ ꯅꯣꯛꯐꯦꯠ ꯇꯧꯗꯨꯅ ꯃꯌꯨꯝ ꯇꯝꯅ ꯆꯪꯁꯤꯜꯂꯛꯏ꯫ ꯃꯃꯥꯡ ꯊꯣꯡ ꯑꯗꯨꯕꯨ ꯃꯈꯣꯡꯅ ꯍꯦꯛ ꯀꯥꯟꯁꯤꯟꯒꯦ ꯍꯥꯏꯅ ꯇꯧꯕ ꯃꯇꯝꯗ ꯇꯈꯦꯜꯂꯩꯒꯤ ꯈꯣꯟꯖꯦꯜ ꯑꯃ ꯃꯍꯥꯛꯅ ꯇꯥꯔꯛꯂꯝꯃꯤ꯫ ꯇꯈꯦꯜꯂꯩꯅ ꯍꯥꯏꯔꯤ, "ꯍꯛꯆꯥꯡ ꯑꯗꯣ ꯈꯪꯁꯣꯛ ꯁꯣꯛꯆꯤꯟꯈ꯭ꯔꯤ꯫ ꯑꯋꯥꯡ ꯈꯨꯟꯗꯣꯟꯒꯤ ꯏꯅꯦꯗꯣ ꯃꯥꯕꯨ ꯀꯧꯗꯨꯅ ꯌꯦꯡꯍꯟꯕꯅ ꯐꯒꯅꯤ꯫ ꯏꯃꯥ, ꯅꯆꯥ ꯑꯩ ꯑꯃꯨꯛꯇ ꯀꯧꯔꯨꯈꯤꯒꯦ." ꯋꯥꯐꯝ ꯑꯁꯤꯕꯨ ꯇꯥꯕꯗ ꯅꯣꯡꯗꯝꯕꯅ ꯈꯜꯂꯤ, "ꯏꯃꯥꯁꯦ ꯑꯅꯥꯕꯃꯨꯛ ꯍꯦꯟꯖꯤꯜꯂꯕ ꯃꯥꯜꯂꯤ꯫ ꯏꯅꯦꯗꯣ ꯑꯩꯅ ꯑꯣꯏꯅ ꯆꯠꯇꯨꯅ ꯀꯧꯔꯨꯔꯒꯦ꯫ ꯇꯈꯦꯜꯂꯩꯅ ꯏꯃꯥꯁꯤꯕꯨ ꯁꯦꯟꯅꯖꯍꯧꯔꯁꯅꯨ." ꯋꯥꯈꯜꯗ ꯑꯁꯤ ꯈꯟꯗꯨꯅ ꯇꯈꯦꯜꯂꯩꯗꯗꯤ ꯀꯔꯤꯁꯨ ꯍꯥꯏꯔꯝꯗꯅ ꯃꯐꯝ ꯑꯗꯨꯗꯒꯤ ꯊꯣꯛꯇꯨꯅ ꯑꯋꯥꯡꯂꯣꯝꯗ ꯆꯠꯂꯝꯃꯤ꯫ ꯄꯨꯡꯖꯥ ꯈꯔꯒꯤ ꯃꯇꯨꯡꯗꯤ ꯅꯣꯡꯗꯝꯕ ꯃꯍꯥꯛ ꯃꯊꯟꯇ ꯑꯃꯝꯕ ꯂꯝꯕꯤ ꯑꯗꯨꯗ ꯃꯈꯥꯔꯣꯝꯗ ꯍꯥꯏꯊꯔꯛꯏ꯫ ꯃꯍꯥꯛꯅ ꯀꯧꯕ ꯆꯠꯂꯨꯕ ꯃꯤꯁꯛ ꯑꯗꯨꯕꯨ ꯐꯅ ꯀꯟꯅ ꯂꯥꯛꯄꯤꯅꯕ ꯃꯍꯥꯛꯅ ꯍꯥꯏꯖꯕꯅꯤ꯫ ꯃꯗꯨꯗ ꯅꯨꯄꯤ ꯑꯗꯨꯅ ꯍꯌꯦꯡ ꯑꯁꯤꯗ ꯑꯣꯏꯅ ꯂꯥꯛꯂꯒꯦ ꯍꯥꯏꯗꯨꯅ ꯑꯗꯨꯃꯛ ꯌꯥꯔꯛꯇ꯭ꯔꯤ꯫ ꯑꯗꯨꯅ ꯃꯊꯟꯇ ꯂꯝꯕꯤ ꯑꯗꯨꯗ ꯍꯜꯂꯛꯏ꯫ ꯍꯜꯂꯛꯄꯒꯤ ꯂꯝꯕꯤꯗꯅꯤ ꯃꯇꯝ ꯑꯗꯨ ꯏꯆꯤꯛ ꯆꯤꯛꯏ꯫ ꯃꯇꯝ ꯑꯗꯨꯗ ꯅꯨꯄꯥ ꯈꯔꯒꯤ ꯃꯈꯣꯜ ꯃꯍꯥꯛꯅ ꯇꯥꯔꯛꯂꯝꯃꯤ꯫ ꯂꯝꯕꯤꯗ ꯅꯨꯄꯥ ꯈꯔꯅ ꯀꯅꯥꯒꯨꯝꯕ ꯑꯃ ꯌꯥꯝꯅ ꯀꯟꯅ ꯆꯤꯡꯕ ꯑꯗꯨꯕꯨ ꯃꯍꯥꯛꯅ ꯃꯌꯦꯛ ꯁꯦꯡꯐꯥꯠꯇꯅ ꯎꯔꯝꯃꯤ꯫ ꯑꯥꯗ ꯂꯩꯔꯤꯕꯁꯤꯡꯁꯤ ꯅꯨꯄꯥ ꯈꯔꯗꯤ ꯃꯥꯜꯂꯤ꯫ ꯅꯨꯄꯤꯒꯤ ꯁꯕꯥꯟ ꯃꯥꯟꯕ ꯑꯃꯁꯨ ꯌꯥꯎꯔꯤ꯫ ꯃꯈꯣꯏꯒꯤꯁꯦ ꯑꯃꯝꯕ ꯃꯔꯛ ꯑꯁꯤꯗ ꯅꯨꯄꯤ ꯑꯁꯤꯕꯨ ꯆꯤꯡꯂꯤꯕ ꯃꯥꯜꯂꯤ꯫ ꯀꯅꯥ ꯀꯅꯥꯒꯤ ꯃꯆꯥ ꯃꯁꯨꯅꯣ? ꯑꯣꯟꯊꯣꯛꯅ ꯂꯝꯆꯠꯂꯨꯔꯦꯗ꯫ ꯅꯣꯡꯗꯝꯕꯅ ꯂꯥꯎꯗꯨꯅ ꯆꯦꯟꯁꯤꯜꯂꯤ꯫ ꯃꯍꯥꯛꯅ ꯑꯗꯨꯝꯅ ꯂꯥꯎꯗꯨꯅ ꯆꯦꯟꯁꯤꯟꯕ ꯑꯗꯨꯗ ꯎꯈꯥ ꯑꯗꯨꯗ ꯂꯩꯔꯝꯕ ꯅꯨꯄꯥꯁꯤꯡ ꯑꯗꯨ ꯆꯦꯟꯅꯈꯤꯔꯝꯃꯤ꯫ ꯅꯣꯡꯗꯝꯕꯅ ꯎꯈꯥ ꯑꯗꯨꯗ ꯏꯈꯦꯡꯂꯛꯇ ꯇꯥꯔꯤꯕ ꯅꯨꯄꯤ ꯑꯗꯨꯕꯨ ꯀꯅꯥꯅꯣ ꯍꯥꯏꯅ ꯌꯦꯡꯂꯨꯕ ꯃꯇꯝꯗꯗꯤ ꯃꯍꯥꯛꯀꯤ ꯊꯃꯣꯏꯒꯤ ꯇꯈꯦꯜꯂꯩ ꯑꯣꯏꯗꯨꯅ ꯂꯩꯔꯝꯂꯦ꯫ ꯅꯣꯡꯗꯝꯕꯅ ꯇꯈꯦꯜꯂꯩꯕꯨ ꯀꯣꯟꯗꯨꯅ ꯀꯞꯆꯔꯤ, "ꯅꯪꯕꯨ ꯍꯥꯏꯔꯝꯗꯅ ꯆꯠꯂꯨꯕ ꯑꯩꯒꯤ ꯏꯔꯥꯜ ꯑꯣꯏꯔꯗ꯭ꯔꯥ? ꯀꯔꯤꯒꯤ ꯅꯪꯅ ꯑꯃꯝ ꯑꯊꯦꯡꯕꯗ ꯅꯗꯣꯝ ꯅꯊꯟꯇ ꯆꯠꯄꯅꯣ? ꯇꯈꯦꯜꯂꯩ, ꯁꯦ ꯍꯧꯒꯠꯂꯣ!" ꯅꯣꯡꯗꯝꯕꯅ ꯇꯈꯦꯜꯂꯩꯒꯤ ꯃꯁꯥ ꯑꯗꯨꯕꯨ ꯅꯣꯝꯗꯨꯅ ꯍꯧꯗꯣꯛꯏ꯫ ꯉꯥꯏꯍꯥꯛꯀꯤ ꯃꯇꯨꯡꯅꯤ ꯇꯈꯦꯜꯂꯩ ꯇꯥꯏꯕꯪ ꯋꯥꯈꯜꯗ ꯍꯟꯖꯤꯜꯂꯛꯏ꯫ ꯃꯃꯤꯠ ꯑꯗꯨ ꯀꯣꯌꯣꯠ ꯑꯣꯠꯇꯨꯅ ꯑꯀꯣꯏꯕ ꯑꯗꯨꯗ ꯀꯣꯌꯦꯡ ꯌꯦꯡꯉꯤ꯫ ꯃꯍꯥꯛꯀꯤ ꯃꯅꯥꯛꯇ ꯂꯩꯔꯤꯕ ꯅꯣꯡꯗꯝꯕꯕꯨ ꯑꯃꯨꯛ ꯌꯦꯡꯉꯤ, ꯑꯗꯨꯒ ꯍꯪꯉꯤ, "ꯇꯥ ꯅꯣꯡꯗꯝꯕ, ꯅꯪꯗꯤ ꯃꯇꯧ ꯀꯔꯝꯅ?" "ꯁꯦ ꯍꯥꯟꯅ ꯑꯃꯨꯛꯇ ꯍꯧꯒꯠꯈꯣ, ꯌꯨꯝꯗ ꯍꯥꯟꯅ ꯆꯠꯁꯤ." ꯇꯈꯦꯜꯂꯩ ꯍꯧꯒꯠꯂꯤ꯫ ꯃꯐꯤ ꯃꯔꯣꯜꯗꯨ ꯃꯈꯨꯠꯅ ꯐꯠ ꯐꯠ ꯀꯟꯊꯣꯛꯏ꯫ ꯅꯣꯡꯗꯝꯕꯅ ꯍꯥꯏ, "ꯅꯪꯁꯦ ꯉꯥꯎꯗꯦ ꯍꯥꯏꯕ ꯌꯥꯔꯣꯏꯀꯣ? ꯑꯃꯝꯕꯁꯤꯗ ꯅꯊꯟꯇ ꯆꯠꯅꯤ ꯍꯥꯏꯗꯨꯅ ꯆꯠꯂꯤꯕꯗꯨꯕꯨ ꯀꯔꯤꯒꯤꯅꯣ ꯍꯥꯏꯕꯅꯤꯗ." ꯋꯥꯐꯝ ꯑꯁꯤꯗ ꯇꯈꯦꯜꯂꯩꯅ ꯈꯪꯍꯥꯏ ꯍꯥꯏꯔꯛꯏ, "ꯏꯃꯥꯗꯣ ꯀꯟꯅ ꯅꯥꯗꯨꯅ ꯂꯩꯍꯧꯕꯅꯤ꯫ ꯑꯩꯁꯦ ꯑꯋꯥꯡꯒꯤ ꯏꯅꯦ ꯑꯗꯨꯕꯨ ꯀꯧꯔꯨꯒꯦ ꯍꯥꯏꯅ ꯂꯥꯛꯄꯅꯤ꯫ ꯏꯀꯥꯎꯕ ꯀꯥꯎꯔꯨꯔꯦ." "ꯍꯌꯦꯡ ꯂꯥꯛꯂꯒꯅꯤ, ꯌꯨꯝꯗ ꯑꯣꯏꯅ ꯍꯟꯈ꯭ꯔꯁꯤ." ꯇꯈꯦꯜꯂꯩꯅ ꯃꯈꯨꯠ ꯑꯗꯨꯅ ꯃꯍꯥꯛꯀꯤ ꯃꯈꯨꯠ ꯑꯗꯨꯗ ꯍꯦꯛ ꯊꯦꯡꯂꯝꯃꯤ꯫ ꯃꯗꯨꯗ ꯏ ꯊꯣꯛꯈꯤꯕꯒꯤ ꯆꯅꯞ ꯆꯅꯞ ꯂꯥꯎꯗꯨꯅ ꯂꯩꯔꯝꯂꯤꯕꯗꯨ ꯃꯍꯥꯛ ꯈꯪꯂꯤ꯫ ꯑꯗꯨꯕꯨ ꯋꯥꯐꯝ ꯑꯗꯨꯃꯗꯤ ꯅꯣꯡꯗꯝꯕꯗ ꯃꯍꯥꯛꯅ ꯍꯥꯏꯗꯣꯛꯇ꯭ꯔꯦ꯫ ꯃꯈꯣꯏ ꯑꯅꯤ ꯃꯌꯨꯝ ꯇꯝꯅ ꯍꯜꯂꯛꯏ꯫ ꯃꯌꯨꯝ ꯍꯦꯛ ꯌꯧꯕꯒꯅꯤ ꯇꯈꯦꯜꯂꯩꯅ ꯃꯥꯡ ꯊꯥꯗꯨꯅ ꯏꯃꯨꯡ ꯆꯪꯉꯤ꯫ ꯅꯣꯡꯗꯝꯕꯅ ꯇꯨꯡꯗ ꯆꯪꯂꯛꯏ꯫ ꯇꯈꯦꯜꯂꯩꯅ ꯃꯃꯥꯒꯤ ꯃꯅꯥꯛꯇ ꯍꯥꯟꯅ ꯆꯪꯁꯤꯜꯂꯤ꯫ ꯃꯗꯨꯗ ꯃꯍꯥꯛꯀꯤ ꯃꯃꯥꯅ ꯃꯃꯤꯠ ꯑꯅꯤ ꯆꯦꯖꯦꯠ ꯎꯏꯁꯤꯟꯗꯨꯅ ꯂꯩꯔꯤꯕꯗꯨ ꯎꯔꯝꯃꯤ꯫ ꯃꯍꯥꯛꯅ ꯎꯔꯤꯕ ꯃꯃꯥꯒꯤ ꯁꯛꯇꯝ ꯑꯗꯨ ꯅꯍꯥꯟꯈꯩꯒ ꯃꯥꯟꯅꯔꯝꯗꯦ꯫ ꯃꯊꯃꯣꯏꯗ ꯆꯤꯡꯅꯕ ꯑꯃ ꯐꯥꯎꯔꯝꯃꯤ꯫ "ꯏꯃꯥ, ꯏꯃꯥ, ꯅꯪꯕꯨ ꯇꯨꯝꯂꯤꯕ꯭ꯔꯅꯦ?" ꯅꯣꯡꯗꯝꯕꯅ ꯍꯥꯏ, "ꯏꯃꯥꯁꯦ ꯇꯨꯝꯂꯤꯕ ꯃꯥꯜꯂꯤ, ꯍꯧꯗꯣꯛꯂꯨꯔꯒꯅꯨ, ꯅꯪꯁꯨ ꯄꯣꯊꯥꯖꯔꯣ." "ꯑꯩꯒꯤ ꯏꯃꯥ ꯑꯁꯤꯕꯨ ꯇꯨꯝꯂꯤꯕꯅꯦ ꯍꯥꯏꯕ?" ꯃꯀꯣꯛ ꯑꯗꯨ ꯍꯥꯏꯗꯨꯅ ꯃꯃꯥꯒꯤ ꯍꯛꯆꯥꯡ ꯑꯗꯨꯕꯨ ꯅꯣꯝꯗꯨꯅ ꯍꯧꯗꯣꯛꯏ꯫ ꯑꯗꯨꯕꯨ ꯁꯈꯤ ꯃꯆꯥꯅꯨꯄꯤꯒꯤ ꯆꯤꯔꯕ ꯃꯤꯀꯨꯞ ꯑꯗꯨꯗ ꯃꯆꯥꯒꯤ ꯊꯋꯥꯏ ꯑꯗꯨꯕꯨ ꯀꯟꯕꯤꯅꯕ ꯀꯅꯥ ꯂꯩꯇ꯭ꯔꯕꯗ ꯁꯣꯜꯂꯕꯤ ꯃꯍꯥꯛꯀꯤ ꯊꯋꯥꯏ ꯃꯤꯔꯦꯜ ꯑꯗꯨꯅ ꯎꯁꯤꯟ ꯑꯣꯏꯅ ꯁꯤꯟꯗꯣꯛꯈꯤ꯫ ꯃꯆꯥꯅꯨꯄꯤꯒꯤ ꯊꯋꯥꯏ ꯑꯗꯨꯕꯨ ꯃꯍꯥꯛꯅ ꯀꯟꯈꯤ꯫ ꯁꯈꯤ ꯃꯤꯀꯨꯞ ꯑꯗꯨꯗ ꯁꯤꯈꯤꯕꯅꯤ꯫ ꯇꯈꯦꯜꯂꯩ ꯃꯍꯥꯛꯀꯤ ꯃꯃꯥꯗꯨ ꯁꯤꯔꯦ ꯍꯥꯏꯕ ꯈꯪꯖꯔꯤ꯫ ꯃꯃꯥꯒꯤ ꯑꯁꯤꯕ ꯍꯛꯆꯥꯡ ꯑꯗꯨꯕꯨ ꯀꯣꯟꯗꯨꯅ ꯑꯣꯟꯅ ꯊꯣꯏꯅ ꯀꯞꯆꯔꯝꯃꯤ꯫ "ꯏꯃꯥ, ꯀꯔꯤ ꯃꯇꯧꯅꯣ ꯁꯤꯕꯣ? ꯅꯆꯥ ꯑꯩꯕꯨ ꯉꯥꯏꯔꯝꯗꯅ ꯆꯠꯂꯕ꯭ꯔꯣ? ꯉꯁꯤꯒꯤ ꯇꯥꯏꯕꯪ ꯑꯁꯤꯗ ꯅꯆꯥ ꯑꯩ ꯏꯊꯟꯇ ꯀꯔꯝꯅ ꯂꯩꯍꯧꯒꯗꯧꯔꯤꯕꯅꯣ? ꯅꯆꯥ ꯑꯩꯕꯨ ꯀꯅꯥꯗ ꯁꯤꯟꯅꯔꯝꯕꯒꯦ? ꯏꯃꯥ, ꯁꯦ ꯅꯃꯤꯠ ꯄꯥꯡꯂꯣ꯫ ꯅꯆꯥ ꯑꯩꯅ ꯀꯧꯕ ꯑꯁꯤꯕꯨ ꯇꯥꯕꯤꯗ꯭ꯔꯕꯔꯣ ꯏꯃꯥ?" ꯇꯈꯦꯜꯂꯩ ꯃꯃꯥꯕꯨ ꯀꯧꯗꯨꯅ ꯍꯤꯛꯅ ꯍꯤꯛꯅ ꯀꯞꯂꯤ꯫ ꯅꯣꯡꯗꯝꯕꯅ ꯇꯈꯦꯜꯂꯩꯒꯤ ꯊꯃꯣꯏꯕꯨ ꯊꯦꯝꯖꯤꯟꯕꯤꯔꯤ꯫ "ꯑꯍꯧꯕ ꯂꯩꯕꯒꯤ ꯑꯔꯣꯏꯕ ꯂꯩꯕꯅꯤ꯫ ꯁꯩꯍꯧꯗ ꯅꯣꯛꯄ ꯑꯗꯨꯒ ꯄꯣꯂꯣꯏꯗ ꯀꯞꯄ ꯍꯥꯏꯕꯁꯦ ꯃꯤꯑꯣꯏꯕꯒꯤ ꯍꯧꯅꯁꯥꯅꯤ꯫ ꯇꯈꯦꯜꯂꯩ, ꯁꯤꯕ ꯅꯥꯏꯕ ꯃꯤꯑꯣꯏꯕꯒꯤ ꯈꯣꯡꯆꯠꯅꯤ." ꯇꯦꯡꯊꯥ ꯈꯣꯟꯖꯦꯜ ꯑꯗꯨꯒ ꯂꯣꯏꯅꯅ ꯑꯍꯤꯡ ꯑꯗꯨꯃ ꯍꯧꯖꯤꯟꯈꯤꯔꯝꯃꯤ꯫
Mathanggi numitni. Sakhigi aroiba mathau mangam pangthoklammi. Laibak thirabi takheledi mama kainabagi maichakna angaubi amagum ona thoina kapjarami. Mahaki matau adubu ubada mafam maduda tilliba miyoisingsu mittagi mapi takhidaba yaunade. Onthokpa masak ama oikri. Numit adu mahaujinkri. Nongma asum lanchinkri. Thabum amagi matungni. Nongdambana takhelaibu yengduna hairi. Takhelai, haujikte, imagi thoramsu, tauba yabasingdu tauba loiri. Aduna, aina hairibu wafam ase nang yaro. Mafam asida nahakna thanta ai thamningdre. Nongdambana phatraba nupa makhoibu masak khangi. Adubu, makhoiga manaruduna khatnaruba pamde. Amaromda takhelai-nasu yade. Mahakna haijay. Adumna tawbigano. Adumna hek tawbada. Ningol aidi ithanda sijagani hariba asini. Aronba wari oiduna mapok asimagi oina asumak leijakrasano. Laikai sara asalaga aigi phazafam karisu leite. Takhelai-na wakal muna khanduna khummi. Tanongdambana aibo mafam asida ithanda leiba pamde haiba aisu khangi. Adubo yum asidagi khong thangdoktuna ai khak chatningdiye. Madu yabra. Yum sida nahakna thantani leiriba. Nadom leiba asigi matang tanjabu lauduna phatraba miyoising aduna nangbu khudum channaba mu honaraklabadi kamdauba. Maduda mangjagadoribase ai ithantani. Nangna amuk khanduna leiragano. Ngasi chaikrase ai nangbu purage. Takhelai nongdambagi marum thupna hinglabadi mahaki punchido nongayai phana hingani haiba thajai. Mahakna nongdam thirabi mahaki damak khongpham lengdana jingjawgumna leptuna lei haibasu khangi. Mahaki thamoi leikolda phugaina leisa tamlurage haina mahakna khalli. Matamgi angawba khoimubu kijaba takhelai kaubi leirangna pamu mahaki leikolda kegulotuna mahaktagi oina leisa tamduna leirage ningli. Nongdambana takhelaibu makhudang adubu pai aduga makhong khongthang adu thangduna chatli. Takhelaisu wa amata haida tuminna inari. Ikheng lakda sthatpi takhelaini. Wana punchi haurakiba leirang mahakni. Leirang leikhong sombinaba kana leiraroidra haina wajakiba mahaki thamoido ngasidi momon nokjari. Thamoida nokpa momon minok aduna mahaktabu nungsi haidari. Apam nungsi lambi aduda khudka paloina pamu mahaki sangai tamna chatminna khirami.